ꯈꯨꯕꯨ ꯃꯨꯛꯕꯥꯡꯅ ꯃꯌꯥꯝ ꯄꯨꯟꯅ ꯎꯕꯤ ꯀꯣꯟ ꯈꯨꯔꯝꯖꯔꯤ ꯉꯁꯤꯗꯤ ꯌꯥꯝꯅ ꯗꯤꯃꯥꯟꯗꯦꯗ ꯑꯣꯏꯕ ꯚꯤꯗꯤꯑꯣ ꯑꯃ ꯄꯨꯖꯔꯦ ꯑꯗꯣ ꯚꯤꯗꯤꯑꯣꯁꯦ ꯍꯥꯃꯦꯡ ꯃꯀꯣꯛꯅꯦ ꯑꯩꯁꯨ ꯄꯨꯟꯁꯤꯒꯤ ꯑꯍꯥꯟꯕꯅꯦ ꯆꯥꯗꯣꯏꯁꯦ ꯍꯥꯃꯦꯡ ꯃꯀꯣꯛ ꯈꯪꯕꯤꯔꯛꯄꯁꯤꯡꯒꯤꯗꯃꯛꯇ ꯍꯥꯃꯦꯡ ꯃꯀꯣꯛ ꯄꯨꯖꯔꯦ ꯑꯗꯣ ꯉꯁꯤꯒꯤ ꯚꯤꯗꯤꯑꯣꯁꯦ ꯑꯩꯒꯤ ꯚꯤꯗꯤꯑꯣꯁꯦ ꯍꯥꯏꯗꯤ ꯑꯍꯜ ꯂꯃꯟ ꯀꯌꯥ ꯑꯃꯁꯨ ꯌꯦꯡꯕꯤꯕ ꯌꯥꯎꯋꯦ ꯑꯗꯣ ꯉꯁꯤꯒꯤ ꯚꯤꯗꯤꯑꯣꯁꯤꯗꯤ ꯉꯥꯛꯄꯤꯌꯣ ꯃꯊꯪꯒꯤ ꯚꯤꯗꯤꯑꯣꯗ ꯑꯩꯅ ꯉꯥꯏꯕꯤꯔꯝꯃꯣ ꯍꯥꯏꯗꯤ ꯉꯁꯤꯒꯤ ꯚꯤꯗꯤꯑꯣꯁꯤꯗꯤ ꯉꯥꯛꯄꯤꯌꯣ ꯍꯥꯏꯖꯒꯦ ꯑꯗꯨꯗꯤ ꯃꯇꯝ ꯃꯥꯡꯍꯟꯗꯕꯤꯗ ꯆꯥꯕ ꯍꯧꯔꯁꯦ ꯑꯗꯣ ꯉꯁꯤꯗꯤ ꯏꯁꯤꯡ ꯍꯥꯟꯅ ꯇꯧꯒꯦ ꯑꯩꯁꯨ ꯄꯨꯟꯁꯤꯒꯤ ꯑꯍꯥꯟꯕꯅꯦ ꯃꯅꯥꯁꯤꯗ ꯍꯥꯟꯅ ꯍꯧꯋꯦ ꯐꯖꯅ ꯁꯥꯔꯤ ꯍꯩꯁꯤꯗꯤ ꯃꯃꯥꯏꯁꯤ ꯅꯨꯡꯉꯥꯏꯔꯝ ꯃꯣꯏꯗꯣ ꯁꯨꯃꯥꯏꯅ ꯑꯣꯟꯁꯤꯟꯒꯦ ꯁꯥꯔꯤ ꯁꯤꯗꯤ Molto limone. Sumama 통과. ꯌꯥꯝ ꯀꯨꯏꯅ ꯆꯪꯉꯦꯕ ꯁꯤꯁꯦ ꯄꯨꯡ 10 ꯁ꯭ꯋꯥꯏꯗꯒꯤ ꯊꯣꯡꯕ ꯍꯧꯕꯗ ꯄꯨꯡ 1 ꯁ꯭ꯋꯥꯏꯗ ꯂꯣꯏꯌꯦꯕ ꯑꯗꯨꯁꯨ ꯀꯨꯀꯔꯗ ꯀꯥꯝꯃꯤꯅꯤꯀꯣ 40 ꯃꯨꯛꯀꯤ ꯆꯥꯡ ꯀꯥꯝꯃꯦ ꯃꯅꯥ ꯀꯩꯀꯥꯗꯅꯤ ꯁꯤꯅ 무성중 heinaba midi fazana hawnaya sai fazana
Manin go wang kai. Sidi yaudre tu. Sai pada na. Sai pada na. Aish. Masang ni shit ka tong ni yaad na. Yaale idu. Shit pa na yadri. Swai ni ba. Yare.
ꯁꯤꯗꯤ ꯃꯔꯨꯅꯤ ꯁꯦꯠꯄ ꯌꯥꯗꯦ 뭐야 사버리네 벌써 와이 ꯑꯗꯨꯗꯤ ꯆꯥꯕꯗ ꯂꯣꯏꯕꯅ ꯃꯇꯥꯡꯒꯤ ꯂꯣꯏꯁꯤꯟꯅꯕ ꯇꯧꯔꯒꯦ ꯃꯊꯪ ꯚꯤꯗꯤꯑꯣꯗ ꯅꯨꯡꯉꯥꯏꯕ ꯑꯃ ꯄꯨꯔꯛꯑꯒꯦ